ꯑꯩꯈꯣꯏ ꯍꯧꯖꯤꯛ ꯍꯧꯖꯤꯛ ꯑꯩꯈꯣꯏꯅ ꯂꯩꯖꯔꯤꯕ ꯑꯁꯤ ꯑꯩꯈꯣꯏꯒꯤ ꯕꯕꯤꯅꯥ ꯗꯥꯏꯒꯅꯣꯁꯤꯁ ꯁꯦꯟꯇꯔ, ꯑꯩꯈꯣꯏꯒꯤ ꯄꯣꯔꯣꯝꯄꯥꯠꯇ ꯂꯩꯕꯤꯔꯤꯕ ꯍꯥꯏꯔꯤꯕ ꯑꯩꯈꯣꯏꯒꯤ ꯑꯅꯥ ꯂꯥꯌꯦꯡꯁꯪꯒꯤ ꯑꯩꯈꯣꯏ ꯆꯦꯛ ꯇꯧꯐꯝ ꯑꯣꯏꯔꯤꯕ ꯑꯗꯨꯒꯨꯝꯂꯕ ꯌꯥꯝꯅ ꯃꯔꯨ ꯑꯣꯏꯔꯕ ꯑꯗꯨꯒꯨꯝꯂꯕ ꯃꯐꯝ ꯑꯗꯨꯗꯅꯤ ꯑꯩꯈꯣꯏꯅ ꯂꯩꯖꯔꯤꯕꯁꯤ꯫ ꯇꯁꯦꯡꯕꯗꯤ ꯑꯩ ꯏꯁꯥꯃꯛ ꯑꯩꯈꯣꯏꯒꯤ ꯑꯦꯜ ꯕꯤꯖꯦꯟꯗ꯭ꯔ, ꯑꯩ ꯊꯧꯕꯥꯜꯗꯒꯤꯅꯤ꯫ ꯑꯩ ꯍꯧꯖꯤꯛ ꯑꯩꯁꯦ ꯑꯦꯗꯚꯣꯀꯦꯠ ꯑꯃ ꯑꯣꯏꯅꯗꯤ ꯄ꯭ꯔꯦꯛꯇꯤꯁ ꯇꯧꯖꯔꯤ, ꯑꯗꯨꯕꯨ ꯑꯩꯅ ꯁꯣꯁꯤꯌꯦꯜ ꯃꯦꯗꯤꯌꯥꯗ ꯑꯃꯗꯤ ꯑꯩꯈꯣꯏꯒꯤ ꯀꯪꯂꯩꯄꯥꯛ ꯅ꯭ꯌꯨꯁ ꯁꯥꯔꯚꯤꯁ ꯍꯥꯏꯅ ꯑꯩꯈꯣꯏꯒꯤ ꯋꯥꯆꯞꯀꯤ ꯒ꯭ꯔꯨꯞ ꯑꯃꯈꯛ ꯂꯩ꯫ ꯍꯥꯏꯔꯤꯕꯁꯤꯒꯤ ꯃꯁꯥ ꯑꯃ ꯑꯣꯏꯕꯤꯔꯤꯕ ꯑꯩꯈꯣꯏ ꯀꯪꯂꯩꯄꯥꯛ ꯅ꯭ꯌꯨꯁ ꯇꯦꯡꯕꯥꯡ ꯂꯨꯞ ꯍꯥꯏꯅ ꯑꯃꯈꯛ ꯂꯩꯕꯤꯔꯤꯕ ꯑꯁꯤꯗ ꯑꯩꯈꯣꯏꯒꯤ ꯏꯆꯟ ꯑꯩꯈꯣꯏꯒꯤ ꯔꯣꯁ ꯃꯥꯏꯕꯝ, ꯃꯍꯥꯛꯅ ꯑꯩꯈꯣꯏ ꯀꯟꯚꯦꯅꯔ ꯑꯣꯏꯕ ꯑꯃꯗꯤ ꯂꯩꯕꯤꯔꯤꯕ ꯑꯩꯈꯣꯏꯒꯤ ꯒ꯭ꯔꯨꯞꯁꯤꯒꯤ ꯃꯔꯨꯑꯣꯏꯕ ꯊꯧꯗꯥꯡ ꯂꯧꯕꯤꯔꯤꯕ ꯃꯃꯥꯡꯗ ꯂꯩꯕꯤꯔꯤꯕ ꯑꯩꯈꯣꯏꯒꯤ ꯃꯩꯇꯩ ꯏꯆꯟ ꯑꯅꯤꯇꯥ ꯂꯥꯏꯁ꯭ꯔꯝ, ꯑꯗꯨꯒ ꯑꯩꯈꯣꯏꯒꯤ ꯃꯔꯨꯞ ꯑꯩꯈꯣꯏꯒꯤ ꯅꯕ ꯅꯤꯡꯊꯧꯖꯥ ꯍꯥꯏꯔꯤꯕ ꯑꯩꯈꯣꯏ ꯒ꯭ꯔꯨꯞ ꯈꯔ, ꯃꯤꯑꯣꯏ ꯈꯔꯅ ꯑꯩꯈꯣꯏ ꯏꯅꯥꯎ, ꯑꯩꯒꯤ ꯃꯥꯡꯗ ꯂꯩꯕꯤꯔꯤꯕ ꯑꯉꯥꯡ ꯄꯦꯁꯦꯟ ꯑꯣꯏꯕꯤꯔꯤꯕ ꯏꯅꯥꯎ ꯑꯁꯤ ꯃꯌꯥꯝꯅ ꯑꯩ ꯃꯤꯡ ꯀꯩꯅꯣ ꯇꯧꯖꯒꯦ, ꯃꯍꯥꯛꯀꯤ ꯃꯃꯤꯡ ꯑꯜꯕꯥꯔꯠ ꯊꯣꯡꯖꯝ ꯍꯥꯏꯔꯤꯕ ꯏꯅꯥꯎ ꯑꯁꯤ, ꯑꯉꯥꯡ ꯑꯁꯤ ꯃꯍꯥꯛ ꯌꯥꯝꯅ ꯀꯩꯅꯣ ꯍꯥꯏꯇꯥꯔꯦ, ꯇꯨꯡꯒꯤ ꯑꯁꯥ ꯌꯥꯝꯅ ꯂꯩꯖꯕ, ꯑꯗꯨꯒ ꯃꯔꯛꯁꯤꯗ ꯂꯥꯏꯕꯛ ꯊꯤꯕ ꯍꯥꯏꯒꯗ꯭ꯔꯥ, ꯃꯍꯥꯛꯀꯤ ꯍꯛꯆꯥꯡꯒꯤ ꯌꯥꯝꯅ ꯃꯔꯨ ꯑꯣꯏꯕ ꯄꯥꯔꯠ ꯑꯅꯤꯈꯛ ꯁꯤꯒꯨꯝꯕ ꯌꯥꯗꯕꯗꯒꯤ ꯍꯥꯏꯔꯤꯕ ꯁꯤꯒꯤ ꯃꯥ ꯂꯥꯌꯦꯡꯅꯕꯒꯤꯗꯃꯛꯇ ꯀꯤꯗꯅꯤꯒꯤ ꯑꯣꯏꯕ ꯗꯣꯅꯔ ꯗꯔꯀꯥꯔ ꯂꯩꯕꯗꯨ ꯃꯃꯥꯗꯒꯤ ꯄꯤꯔꯒ ꯑꯩꯈꯣꯏꯒꯤ ꯍꯥꯏꯔꯤꯕ ꯑꯁꯤ ꯇ꯭ꯔꯥꯟꯁꯄ꯭ꯂꯥꯟ ꯇꯧꯅꯅꯕꯒꯤꯗꯃꯛꯇ ꯑꯩꯈꯣꯏ ꯔꯦꯗꯤꯗ ꯂꯩꯖꯩ꯫ ꯇꯧꯕꯇꯕꯨ ꯃꯁꯤꯗ ꯆꯪꯉꯤꯕꯁꯤ ꯀꯔꯤꯅꯣ ꯍꯥꯏ ꯀꯥꯟꯗ ꯃꯤ ꯑꯇꯣꯞꯄꯗꯅ ꯑꯩꯈꯣꯏꯒꯤ ꯍꯥꯏꯔꯤꯕ ꯑꯣꯔꯒꯥꯟꯁꯤ ꯐꯪꯗꯕ, ꯑꯗꯨꯕꯨ ꯃꯃꯥꯅ, ꯅꯦꯆꯔꯦꯜ ꯃꯥꯗꯔꯅ ꯃꯉꯣꯟꯗ ꯄꯤꯔꯒꯦꯅ ꯍꯥꯏꯅ ꯂꯩꯔꯕ ꯃꯇꯥꯡꯁꯤꯗ ꯃꯁꯤꯗ ꯑꯩꯈꯣꯏꯒꯤ ꯄꯩꯁꯥꯒꯤ ꯄ꯭ꯔꯣꯕ꯭ꯂꯦꯝ ꯂꯩꯕ, ꯁꯤꯒꯨꯝꯕ ꯃꯌꯥꯝꯁꯤ ꯂꯩꯕꯅꯤꯅ ꯌꯥꯝꯅ ꯑꯋꯥꯕ ꯑꯃꯈꯛ ꯃꯥꯌꯣꯛꯅꯕꯗ ꯑꯩꯈꯣꯏꯅ ꯊꯦꯡꯅꯖꯕꯗꯒꯤ ꯇꯨꯡꯒꯤ ꯑꯁꯥ ꯆꯥꯎꯔꯤꯕ ꯑꯉꯥꯡ ꯑꯁꯤꯒꯤꯗꯃꯛꯇ ꯃꯥꯒꯤ ꯄꯨꯟꯁꯤꯗ ꯂꯩꯊꯣꯛꯄ ꯃꯥꯅ ꯅꯤꯡꯖꯔꯤꯕ ꯑꯁꯤ ꯅꯤꯡꯕ ꯊꯨꯡꯅꯅꯕꯒꯤꯗꯃꯛꯇ ꯑꯩꯈꯣꯏꯅ ꯑꯩꯈꯣꯏꯒꯤ ꯁꯥꯏꯠꯇꯒꯤ ꯑꯉꯝꯕ ꯈꯔꯗ ꯑꯣꯏꯔꯁꯨ ꯑꯩꯈꯣꯏ ꯃꯇꯦꯡ ꯄꯥꯡꯃꯤꯟꯅꯁꯤ ꯍꯥꯏꯗꯅ ꯍꯥꯏꯔꯤꯕ ꯑꯁꯤ ꯃꯍꯥꯛꯀꯤ ꯃꯌꯨꯝꯗ ꯆꯠꯆꯔꯨꯕꯅꯤ꯫ ꯑꯗꯣ ꯌꯨꯝꯗ ꯆꯠꯆꯔꯨꯕ ꯃꯇꯝꯗ ꯍꯥꯏꯔꯤꯕ ꯗꯥꯏꯒꯅꯣꯁꯇꯤꯛꯁ ꯁꯦꯟꯇꯔ ꯑꯣꯏꯔꯤꯕ ꯑꯩꯈꯣꯏꯒꯤ ꯕꯕꯤꯅꯥꯒꯤ ꯁꯤꯗ ꯆꯠꯄꯤ ꯇꯥꯛꯈꯤꯕꯗꯒꯤ ꯑꯩꯈꯣꯏ ꯄꯨꯂꯞ ꯑꯃꯨꯛ ꯁꯤꯗ ꯇꯥꯟꯅꯖꯔꯒ ꯍꯧꯖꯤꯛ ꯉꯁꯤꯃꯛ ꯁꯤꯖ ꯍꯣꯁꯄꯤꯇꯥꯜꯗ ꯑꯃꯨꯛ ꯗꯥꯏꯂꯥꯏꯁꯤꯁꯀꯤꯗꯃꯛꯇ ꯃꯍꯥꯛ ꯆꯠꯅꯅꯕ ꯁꯦꯝ ꯁꯥꯔꯒ ꯂꯩꯕꯅꯤ꯫ ꯑꯗꯨ ꯑꯩꯈꯣꯏꯅ ꯃꯥꯕꯨ ꯐꯅꯅꯕꯒꯤꯗꯃꯛꯇ ꯍꯥꯏꯔꯤꯕ ꯑꯩꯈꯣꯏ ꯇꯦꯡꯕꯥꯡ ꯂꯨꯞ ꯑꯁꯤꯅ ꯑꯩꯈꯣꯏꯒꯤ ꯁꯥꯏꯠꯇꯒꯤꯁꯨ ꯈꯔꯗꯪ ꯉꯝꯖꯕ ꯈꯔꯒ ꯀꯟꯇ꯭ꯔꯤꯕ꯭ꯌꯨꯁꯟ ꯇꯧꯔꯒ ꯑꯔꯩ ꯑꯔꯩꯕ ꯉꯝ ꯑꯉꯝꯕ ꯃꯁꯤꯗ ꯑꯩꯈꯣꯏꯅ ꯄꯩꯁꯥ ꯈꯔ ꯇꯥꯈꯠꯂꯀꯥꯟꯗ ꯍꯥꯏꯔꯤꯕ ꯏꯅꯥꯎꯁꯤꯒꯤ ꯃꯍꯥꯛꯀꯤ ꯂꯥꯌꯦꯡꯕꯗ ꯃꯇꯦꯡ ꯑꯣꯏꯅꯕꯒꯤꯗꯃꯛꯇ ꯑꯩꯈꯣꯏ ꯉꯁꯤ ꯁꯤꯗ ꯑꯩꯈꯣꯏ ꯂꯥꯛꯆꯕꯅꯤ꯫ ꯃꯁꯤꯗ ꯇꯁꯦꯡꯅ ꯄ꯭ꯔꯖꯥ ꯃꯌꯥꯝꯗ ꯑꯩꯈꯣꯏꯅꯁꯨ ꯍꯥꯏꯖꯅꯤꯡꯕ ꯑꯃꯈꯛꯅ, ꯃꯥꯕꯨ ꯅꯨꯡꯁꯤꯕꯤꯕ, ꯇꯨꯡꯒꯤ ꯑꯁꯥ ꯆꯥꯎꯅ ꯂꯩꯖꯔꯤꯕ ꯑꯉꯥꯡ ꯃꯥꯒꯤ ꯃꯪꯂꯥꯟꯁꯦ ꯃꯥꯏ ꯄꯥꯛꯅ ꯑꯩꯈꯣꯏꯒꯤ ꯂꯥꯌꯦꯡꯕ ꯑꯣꯏꯗꯅ ꯃꯥꯅ ꯈꯟꯖꯔꯤꯕ ꯄꯣꯠꯁꯛꯇꯨ, ꯒꯣꯜꯗꯨ ꯃꯥꯏ ꯄꯥꯛꯅ ꯐꯪꯕ ꯏꯁꯣꯔꯗꯁꯨ ꯄꯤꯅꯕ ꯑꯣꯏꯁꯅꯨ ꯍꯥꯏꯕꯁꯤ ꯑꯩꯈꯣꯏ ꯃꯤꯁꯀꯤ ꯃꯥꯏꯀꯩꯗꯒꯤ ꯊꯝꯖꯔꯤ꯫ ꯄ꯭ꯔꯖꯥ ꯃꯌꯥꯝꯅꯁꯨ ꯅꯣꯡꯃ ꯈꯔ ꯃꯇꯦꯡ ꯄꯥꯡꯕꯤꯌꯨ ꯍꯥꯏꯅ ꯑꯩꯅ ꯑꯉꯥꯡꯁꯤꯒꯤ ꯃꯍꯨꯠ ꯁꯤꯜꯂꯒ ꯑꯩ ꯃꯌꯥꯝꯗ ꯅꯣꯡꯖꯔꯤ, ꯈꯨꯔꯨꯝꯂꯒ ꯑꯩ ꯍꯥꯏꯖꯔꯤꯁꯤꯅꯤ꯫ ꯑꯗꯨꯅ ꯃꯥꯕꯨ ꯅꯨꯡꯁꯤꯕꯤꯌꯨ꯫ ꯑꯩꯈꯣꯏꯅ ꯄꯥꯡꯖꯔꯤꯕꯁꯤꯗꯤ ꯑꯩꯈꯣꯏꯒꯤ ꯑꯉꯝꯕꯗꯨꯅꯤ꯫ ꯑꯩꯅ ꯉꯝꯃꯕ ꯇꯥꯔꯗꯤ ꯑꯩ ꯏꯊꯟꯗꯅ ꯑꯗꯨ ꯉꯝꯗꯕꯅꯤꯅ ꯍꯥꯏꯔꯤꯕ ꯇꯦꯡꯕꯥꯡ ꯂꯨꯞ ꯑꯁꯤꯅ ꯌꯥꯝ ꯆꯥꯎꯔꯕ ꯊꯧꯗꯥꯡ ꯑꯃ ꯂꯧꯈꯠꯄꯤꯔꯛꯇꯅ ꯑꯩꯒꯤ ꯏꯅꯥꯎꯒꯤ ꯑꯩꯒꯤ ꯏꯆꯟ ꯔꯣꯁ ꯍꯣꯏ ꯃꯌꯥꯝꯁꯤꯅ, ꯑꯗꯒꯤꯗꯤ ꯄꯨꯝꯅꯃꯛꯁꯤ ꯑꯃꯨꯛ ꯀꯅꯥꯅꯣ ꯍꯥꯏ ꯀꯥꯟꯗ ꯑꯩꯈꯣꯏꯒꯤ ꯏꯆꯟ ꯅꯥꯎꯕꯤ, ꯃꯍꯥꯛꯅ ꯂꯣꯀꯦꯂꯤꯇꯤꯅꯤ, ꯃꯍꯥꯛꯅ ꯑꯩꯈꯣꯏꯗ ꯄꯥꯎ ꯇꯝꯕꯤꯔꯛꯑꯦ, ꯁꯨꯃꯥꯏ ꯁꯨꯃꯥꯏꯅ ꯁꯨꯝ ꯂꯩꯔꯦ꯫ ꯑꯩ ꯇꯧꯁꯤ, ꯃꯔꯝꯗꯤ ꯇꯨꯡꯒꯤ ꯑꯁꯥ ꯆꯥꯎꯔꯕ ꯑꯃꯈꯛꯇꯤ ꯑꯩꯈꯣꯏꯅ ꯃꯗꯨ ꯑꯩꯈꯣꯏꯅ ꯇꯨꯡꯗꯒꯤ ꯏꯟꯈꯠꯄꯤꯅꯕ ꯑꯃ ꯌꯥꯎꯗ꯭ꯔꯒꯗꯤ ꯃꯗꯨ ꯌꯥꯔꯣꯏꯗꯕꯅꯤ꯫ ꯃꯥꯒꯤ ꯅꯤꯡꯖꯕꯁꯤ ꯊꯨꯡꯕ ꯑꯣꯏꯁꯅꯨ꯫ ꯑꯩꯒꯤ ꯏꯅꯥꯎ ꯑꯩꯈꯣꯏꯒꯤ ꯊꯣꯡꯖꯝ ꯃꯥꯅ ꯅꯤꯡꯕꯗꯨ ꯊꯨꯡꯕ ꯑꯣꯏꯗꯅ ꯏꯁꯣꯔꯅꯁꯨ ꯃꯉꯣꯟꯗ ꯃꯇꯦꯡ ꯂꯥꯛꯅꯅꯕꯒꯤ ꯂꯝꯕꯤ ꯑꯃ ꯄꯤꯕꯤꯅꯕ ꯑꯣꯏꯁꯅꯨ ꯍꯥꯏꯗꯅ ꯉꯁꯤ ꯑꯩꯈꯣꯏ ꯑꯩ ꯌꯥꯝ ꯊꯝꯖꯒꯦ꯫ ꯑꯗꯨꯒ ꯉꯁꯤ ꯏꯆꯟꯕꯤ ꯑꯁꯤꯅ ꯑꯩꯉꯣꯟꯗ ꯁꯤꯟꯅꯒꯗꯧꯔꯤꯕ ꯁꯦꯟꯐꯝ ꯑꯁꯤ ꯑꯩꯈꯣꯏꯒꯤ ꯁꯤ ꯄꯦꯟꯗꯕꯗꯤ ꯌꯥꯏ, ꯑꯗꯣ ꯑꯩꯈꯣꯏꯅ ꯀꯔꯤꯒꯨꯝꯕ ꯃꯇꯨꯡꯗ ꯑꯩꯈꯣꯏꯒꯤ ꯍꯦꯟꯅ ꯇꯥꯁꯟꯕ ꯉꯝꯖꯕ ꯑꯃꯨꯛꯀꯁꯨ ꯑꯩꯈꯣꯏ ꯇꯥꯁꯜꯂꯀꯥꯟꯗ ꯍꯦꯟꯅ ꯑꯋꯥꯠꯄ ꯂꯩꯔꯒꯁꯨ ꯑꯩꯈꯣꯏ ꯄꯤꯕ ꯉꯝꯖꯕꯒꯤ ꯊꯧꯅꯥꯁꯨ ꯃꯌꯥꯝꯗꯒꯤ ꯑꯩꯈꯣꯏ ꯅꯤꯖꯔꯤ꯫ ꯑꯁꯤ ꯍꯥꯏꯔꯒ ꯑꯩ ꯏꯆꯟ ꯑꯁꯤꯅ ꯄꯩꯁꯥꯁꯤ ꯃꯥꯗ ꯅꯠꯇ꯭ꯔꯒꯅ ꯃꯥꯗ ꯁꯤꯟꯅꯕꯤꯔꯁꯨ ꯑꯦꯃꯥꯎꯟ ꯀꯌꯥ ꯑꯣꯏꯒꯅꯤ ꯑꯩꯈꯣꯏꯁꯦ? ꯑꯩꯈꯣꯏ ꯑꯍꯥꯟꯕꯒꯤ ꯑꯣꯏꯅꯗꯤ ꯑꯩꯈꯣꯏ ꯉꯝꯖꯕ ꯈꯔ, ꯑꯩꯈꯣꯏ ꯃꯦꯝꯕꯔꯗꯤ ꯌꯥꯝ ꯂꯩ, ꯑꯗꯨꯕꯨ ꯈꯨꯗꯛꯇ ꯑꯩꯈꯣꯏꯗ ꯇꯧꯁꯤꯜꯂꯛꯄꯒꯤ ꯃꯗꯨꯒꯤ ꯀꯟꯇ꯭ꯔꯤꯕ꯭ꯌꯨꯁꯟ ꯉꯝꯗꯕꯒꯤ ꯑꯋꯥꯕꯁꯨ ꯂꯩ꯫ ꯍꯧꯖꯤꯛ ꯑꯣꯏꯅꯗꯤ ꯑꯩꯈꯣꯏ ꯂꯨꯄꯥ 10,000ꯁꯤ ꯑꯩꯈꯣꯏ ꯑꯜꯕꯥꯔꯠ ꯊꯥꯡꯖꯝꯒꯤ ꯇꯦꯁ ꯇꯧꯕꯗ ꯑꯣꯏꯔꯁꯨ ꯈꯤꯇꯪ ꯃꯇꯦꯡ ꯑꯣꯏꯅꯅꯕ ꯍꯥꯏꯗꯨꯅ ꯊꯥꯒꯠꯆꯔꯤ ꯄꯨꯝꯅꯃꯛ꯫ ꯑꯩꯅ ꯑꯩꯒꯤ, ꯍꯥꯏꯕꯗꯤ ꯑꯩꯒꯤ ꯏꯆꯥꯁꯦ ꯑꯩꯅ, ꯍꯥꯏꯗꯤ, ꯃꯥꯅ ꯅꯥꯔꯤꯕ ꯑꯅꯥꯕꯁꯦ ꯑꯩꯅ ꯀꯟꯕ ꯉꯝꯕꯒꯤ ꯁꯛꯇꯤꯒꯤ ꯋꯥꯡꯃꯗꯅꯤ꯫ ꯑꯗꯣ ꯍꯥꯏꯕꯗꯤ ꯑꯩꯒꯤ ꯏꯃꯨꯡ ꯃꯅꯨꯡꯒꯤ ꯀꯟꯗꯤꯁꯟꯁꯦ ꯈꯤꯇꯪ ꯅꯥꯇꯩ ꯆꯥꯈꯤꯗꯕꯗꯒꯤ, ꯑꯗꯨꯕꯨ ꯉꯁꯤ ꯑꯩꯈꯣꯏꯒꯤ ꯃꯣꯏꯒꯤ ꯇ꯭ꯔꯥꯟꯁꯄ꯭ꯂꯥꯟ, ꯑꯗꯒꯤ ꯒ꯭ꯔꯨꯞ ꯑꯣꯔꯒꯅꯥꯏꯖꯦꯁꯟ, ꯑꯗꯒꯤ ISTV, ꯑꯗꯒꯤ ꯇꯥꯏꯝꯁ ꯑꯣꯐ ꯃꯅꯤꯄꯨꯔ, ꯑꯗꯒꯤ ꯀꯪꯂꯩꯄꯥꯛ ꯅ꯭ꯌꯨꯁ, ꯁꯤ ꯃꯌꯥꯝꯁꯤꯅ ꯏꯆꯥꯒꯤꯗꯃꯛꯇ ꯃꯇꯦꯡ ꯄꯥꯡꯕꯤꯔꯛꯄꯁꯦ ꯑꯩ ꯄꯨꯟꯁꯤꯗꯁꯨ ꯀꯥꯎꯔꯣꯏ꯫ ꯑꯗꯨꯒ ꯑꯩ ꯏꯆꯥꯁꯦ, ꯍꯥꯏꯗꯤ, ꯃꯌꯥꯝꯒꯤ ꯍꯌꯦꯡ ꯃꯥꯅ, ꯑꯩ ꯉꯁꯤ ꯑꯩꯒꯤ ꯄꯨꯟꯁꯤꯁꯦ ꯁꯤꯔꯕ ꯑꯩꯁꯦ ꯃꯌꯥꯝ ꯆꯪꯗꯅ ꯍꯤꯡꯍꯟꯕꯤꯔꯤ ꯍꯥꯏꯕꯒꯤ, ꯍꯤꯡꯍꯟꯕꯤꯔꯕꯅꯤ ꯍꯥꯏꯕꯒꯤ ꯋꯥꯈꯜꯗ ꯍꯌꯦꯡ ꯏꯆꯥꯅꯁꯨ ꯃꯌꯥꯝꯒꯤꯗꯃꯛꯇ ꯑꯐꯕ ꯊꯕꯛ ꯀꯌꯥ ꯑꯃ ꯇꯧꯔꯛꯁꯅꯨ ꯍꯥꯏꯕꯁꯦ ꯉꯁꯤ ꯑꯩꯅ ꯍꯥꯏꯔꯤ꯫ ꯑꯗꯨꯒ ꯃꯌꯥꯝꯕꯨꯁꯨ ꯑꯩꯅ ꯊꯥꯒꯠꯄ ꯐꯣꯡꯗꯣꯛꯆꯔꯤ꯫